ꯑꯩꯅ ꯍꯥꯏꯗꯧꯔꯤꯁꯦ ꯁꯥꯎꯔꯒ ꯍꯥꯏꯕ ꯅꯠꯇꯦ, ꯋꯥꯔꯧꯅ ꯍꯥꯏꯕ ꯅꯠꯇꯦ, ꯑꯗꯨꯒ ꯅꯪꯕꯨ ꯋꯥꯍꯟꯒꯦ ꯈꯟꯅ ꯍꯥꯏꯕꯁꯨ ꯅꯠꯇꯦ. ꯁꯨꯞꯅꯒꯤ ꯏꯕꯥꯏꯅꯤꯒꯤ ꯋꯥꯔꯤꯒꯤ ꯋꯥꯍꯧꯗꯣꯛ ꯑꯣꯏꯅꯅꯕ ꯍꯥꯏꯗꯧꯔꯤꯕꯅꯤ. ꯃꯨꯟꯅ ꯇꯥꯎꯀꯣ ꯊꯣꯏꯕꯤ. ꯑꯩꯈꯣꯏ ꯃꯤꯑꯣꯏꯕꯁꯦ ꯇꯤꯟꯅꯕ ꯂꯣꯏꯅꯕ ꯃꯁꯦꯜ ꯋꯥꯍꯩ ꯌꯥꯝ ꯍꯥꯏꯅꯩ ꯑꯃꯅ ꯑꯃꯒꯤ ꯃꯔꯝꯗ. ꯅꯪ ꯅꯨꯡꯁꯤ, ꯅꯪ ꯅꯨꯡꯁꯤꯗꯦ, ꯅꯪ ꯐꯖꯩ, ꯊꯤ, ꯅꯪ ꯄꯥꯝꯃꯤ, ꯅꯪ ꯁꯥꯎꯅꯤꯡꯉꯤ. ꯋꯥꯍꯩꯁꯤꯅ ꯂꯣꯏꯅ ꯐꯣꯡꯗꯣꯛꯅꯔꯤꯕ ꯉꯥꯛꯇꯅꯤꯀꯣ. ꯆꯨꯝꯕ꯭ꯔꯥ? ꯑꯄꯥꯝ ꯄꯥꯝꯗ ꯄꯨꯝꯕ ꯐꯣꯡꯗꯣꯛꯅꯕꯒꯤ ꯃꯤꯗꯤꯌꯝ ꯑꯃ ꯑꯣꯏꯔꯤꯕ ꯋꯥꯍꯩꯁꯦ ꯆꯤꯝꯕꯥꯜꯗ ꯄꯣꯛꯄꯅꯦ. ꯑꯗꯨꯒ ꯀꯅꯥ ꯑꯃꯒꯤ ꯅꯥꯞꯄꯗ ꯋꯥꯍꯩꯗꯨꯒꯤ ꯄꯨꯟꯁꯤ ꯂꯣꯏꯁꯤꯟꯐꯝ. ꯑꯗꯨꯕꯨ ꯊꯣꯏꯕꯤ, ꯋꯥꯍꯩ ꯈꯔꯗꯤ ꯊꯃꯣꯏ ꯌꯧꯅ ꯆꯪꯗꯨꯅ ꯃꯇꯝ ꯄꯨꯝꯕꯒꯤ ꯑꯣꯏꯅ ꯂꯦꯡꯗꯅ ꯂꯩ, ꯁꯤꯕ ꯅꯥꯏꯗ ꯊꯃꯣꯏꯅꯨꯡꯗ ꯑꯗꯨꯝ. ꯆꯍꯤ 8 ꯃꯃꯥꯡꯗ ꯅꯪꯅ ꯀꯔꯤ ꯍꯥꯏꯈꯤꯕ? ꯋꯥꯈꯜ ꯃꯨꯟꯅ ꯈꯟꯗꯨꯅ ꯌꯦꯡꯉꯨ ꯊꯣꯏꯕꯤ.